ꯅꯠꯇꯕ ꯂꯤꯆꯠ ꯆꯠꯂꯤꯕꯁꯤꯡꯅ ꯃꯁꯥꯒꯤ ꯂꯤꯆꯠ ꯁꯦꯝꯗꯣꯛꯇ꯭ꯔꯒꯗꯤ ꯃꯤꯌꯥꯝꯗ ꯈꯪꯍꯜꯂꯒꯅꯤ, KCP꯫ ꯅꯨꯄꯤꯕꯨ ꯑꯋꯥꯡꯕ ꯊꯥꯛꯇ ꯊꯝꯕꯗ ꯃꯃꯤꯡ ꯂꯩꯔꯕ ꯏꯔꯝꯗꯝ ꯀꯪꯂꯩꯄꯥꯛ ꯑꯁꯤꯗ ꯁꯦꯟꯐꯝ ꯈꯔꯒꯤꯗꯃꯛ ꯃꯁꯥ ꯅꯥꯟꯅ ꯐꯖꯕ ꯐꯤꯔꯣꯜ ꯁꯦꯠ ꯆꯥꯗꯨꯅ ꯀꯦ ꯃꯧꯗꯨꯅ ꯃꯌꯨꯝꯗꯒꯤ ꯊꯣꯔꯛꯂꯒ ꯅꯠꯇꯕ ꯂꯤꯆꯠ ꯆꯠꯂꯤꯕ ꯃꯃꯤꯡ ꯂꯩꯔꯕ ꯃꯁꯛ ꯅꯥꯏꯔꯕ ꯅꯨꯄꯥ ꯅꯨꯄꯤꯁꯤꯡꯅ ꯃꯁꯥꯒꯤ ꯐꯠꯇꯕ ꯂꯤꯆꯠꯁꯤꯡ ꯑꯁꯤ ꯁꯦꯝꯗꯣꯛꯇ꯭ꯔꯒꯗꯤ ꯃꯈꯣꯏ ꯃꯈꯣꯏꯒꯤ ꯐꯠꯇꯕ ꯊꯕꯛꯁꯤꯡꯒꯤ ꯚꯤꯗꯤꯑꯣ ꯀ꯭ꯂꯤꯞꯁꯤꯡ, ꯃꯦꯁꯦꯖꯁꯤꯡ, ꯑꯣꯗꯤꯑꯣꯁꯤꯡ ꯑꯗꯨ ꯃꯦꯗꯤꯌꯥꯒꯤ ꯈꯨꯠꯊꯥꯡꯗ ꯂꯩꯕꯥꯛ ꯃꯤꯌꯥꯝꯗ ꯈꯪꯍꯜꯂꯒꯅꯤ ꯍꯥꯏꯅ KCP ꯇꯥꯏꯕꯪꯉꯥꯟꯕ ꯒ꯭ꯔꯨꯞꯅ ꯊꯥꯗꯣꯔꯛꯄ ꯆꯦꯔꯣꯜ ꯑꯃꯅ ꯈꯪꯍꯜꯂꯛꯂꯤ꯫ ꯂꯣꯅ ꯊꯤꯡꯈ꯭ꯔꯕ ꯂꯨꯞ ꯑꯁꯤꯒꯤ ꯄꯕ꯭ꯂꯤꯁꯤꯇꯤ ꯁꯦꯀ꯭ꯔꯦꯇꯔꯤ ꯈꯣꯡꯅꯥꯡꯊꯥꯕ ꯃꯩꯇꯩꯅ ꯈꯨꯌꯦꯛ ꯄꯤꯗꯨꯅ ꯊꯥꯗꯣꯔꯛꯄ ꯆꯦꯔꯣꯜ ꯑꯃꯅ ꯍꯥꯏ, ꯅꯨꯄꯤꯕꯨ ꯑꯋꯥꯡꯕ ꯊꯥꯛꯇ ꯊꯝꯕꯗ ꯃꯃꯤꯡ ꯂꯩꯔꯕ ꯏꯔꯝꯗꯝ ꯀꯪꯂꯩꯄꯥꯛ ꯑꯁꯤ ꯉꯁꯤꯗꯤ ꯅꯨꯄꯤ ꯑꯉꯥꯡꯕꯨ ꯂꯨꯛꯃꯥꯏꯗ ꯍꯥꯞꯂꯒ ꯌꯣꯟꯕ ꯄꯣꯠꯁꯛ ꯑꯃꯒꯨꯝ ꯈꯟꯕ ꯃꯤꯒꯤ ꯃꯁꯤꯡꯅ ꯅꯣꯡꯃ ꯅꯣꯡꯃꯒꯤ ꯍꯦꯟꯒꯠꯂꯛꯂꯦ ꯍꯥꯏꯅ ꯂꯧꯕ ꯌꯥꯔꯦ꯫ ꯃꯁꯤꯒꯤ ꯃꯊꯛꯇ ꯅꯨꯄꯤ ꯑꯣꯏꯕꯤ ꯀꯌꯥꯅꯁꯨ ꯃꯁꯥ ꯅꯥꯟꯅ ꯅꯥꯟꯅ ꯐꯖꯕ ꯐꯤꯔꯣꯜ ꯁꯦꯠꯆꯤꯜꯂꯒ ꯀꯦ ꯃꯧꯗꯨꯅ ꯃꯌꯨꯝ ꯃꯌꯨꯝꯗꯒꯤ ꯁꯤꯟꯐꯝ ꯑꯃ ꯆꯠꯄꯒꯨꯝꯅ ꯊꯣꯛꯂꯛꯇꯨꯅ ꯅꯠꯇꯕ ꯂꯤꯆꯠ ꯆꯠꯇꯨꯅ ꯁꯦꯟ ꯇꯥꯟꯅꯅꯕ ꯍꯣꯠꯅꯕꯒꯤ ꯆꯥꯡꯁꯨ ꯅꯣꯡꯃ ꯅꯣꯡꯃꯒꯤ ꯍꯦꯟꯒꯠꯂꯛꯂꯦ꯫ ꯂꯩꯕꯥꯛ ꯃꯤꯌꯥꯝꯒꯤ ꯂꯨꯆꯤꯡꯕ ꯑꯃꯗꯤ ꯂꯣ ꯃꯦꯀꯔꯅꯤ ꯍꯥꯏꯅ ꯃꯤꯌꯥꯝꯅꯗꯤ ꯏꯀꯥꯏ ꯈꯨꯝꯅꯗꯨꯅ ꯑꯣꯅꯔꯦꯕꯜ ꯐꯥꯎꯕ ꯀꯧꯗꯨꯅ ꯃꯈꯣꯏꯒꯤ ꯑꯆꯧꯕ ꯐꯤꯗꯥ ꯊꯥꯗꯨꯅ ꯏꯀꯥꯏ ꯈꯨꯝꯅꯔꯤꯕ ꯃꯤꯌꯥꯝꯒꯤꯁꯨ ꯃꯤꯍꯨꯠ ꯑꯣꯏꯔꯤꯕ ꯀꯌꯥꯅ ꯐꯥꯎꯕ ꯂꯝꯗꯝ ꯑꯁꯤꯒꯤ ꯅꯨꯄꯤ ꯑꯉꯥꯡ ꯀꯌꯥ ꯑꯃꯕꯨ ꯃꯁꯥ ꯃꯁꯥ ꯌꯥꯅꯔꯒ ꯅꯠꯇ꯭ꯔꯒꯅ ꯅꯨꯄꯤ ꯑꯉꯥꯡ ꯂꯂꯣꯟꯗꯨꯅ ꯁꯦꯟ ꯇꯥꯟꯕ ꯃꯤꯑꯣꯏ ꯈꯔꯒꯤ ꯈꯨꯠꯊꯥꯡꯗ ꯁꯦꯜ ꯈꯔꯅ ꯃꯇꯤꯛꯅꯔꯒ ꯅꯨꯄꯤ ꯑꯣꯏꯕꯤ ꯀꯌꯥꯕꯨ ꯅꯝꯖꯥ ꯅꯝꯊꯦꯛꯅꯕꯒꯤ ꯏꯚꯤꯗꯦꯟꯁ ꯑꯣꯏꯕ ꯌꯥꯕ ꯚꯤꯗꯤꯑꯣ ꯀ꯭ꯂꯤꯞꯁ, ꯃꯦꯁꯦꯖ ꯑꯣꯏꯅ ꯑꯃꯗꯤ ꯑꯣꯗꯤꯑꯣ ꯀꯌꯥ ꯑꯃ ꯃꯤꯌꯥꯝꯅ Operation on Eradication of Public Enemy KCP ꯇꯥꯏꯕꯪꯉꯥꯟꯕ ꯒ꯭ꯔꯨꯞꯇ ꯁꯤꯟꯅꯕꯤꯔꯛꯄꯗꯒꯤ ꯂꯨꯞꯀꯤ ꯀꯁꯇꯗꯤꯗ ꯍꯧꯖꯤꯛ ꯍꯧꯖꯤꯛ ꯂꯩꯔꯦ꯫ ꯀꯔꯤꯒꯨꯝꯕ ꯑꯁꯤꯒꯨꯝꯕ ꯊꯕꯛ ꯊꯧꯔꯝꯁꯤꯡ ꯑꯁꯤꯗ ꯍꯛꯊꯦꯡꯅꯅ ꯆꯦꯟꯅꯔꯤꯕ ꯑꯃꯁꯨꯡ ꯌꯥꯎꯔꯤꯕ ꯃꯤꯑꯣꯏꯁꯤꯡ ꯑꯁꯤꯅ ꯃꯁꯥ ꯃꯁꯥꯅ ꯊꯕꯛ ꯊꯧꯔꯝꯁꯤꯡ ꯑꯁꯤ ꯈꯨꯗꯛꯇꯒꯤ ꯂꯦꯞꯇꯕ ꯇꯥꯔꯒꯗꯤ, ꯍꯥꯏꯔꯤꯕ ꯚꯤꯗꯤꯑꯣ ꯀ꯭ꯂꯤꯞ, ꯃꯦꯁꯦꯖꯁꯤꯡ ꯑꯃꯗꯤ ꯑꯣꯗꯤꯑꯣꯁꯤꯡ ꯑꯁꯤ ꯃꯦꯗꯤꯌꯥꯒꯤ ꯈꯨꯠꯊꯥꯡꯗ ꯂꯩꯕꯥꯛ ꯃꯤꯌꯥꯝꯗ ꯌꯧꯍꯜꯂꯒꯅꯤ ꯍꯥꯏꯔꯤ꯫ ꯆꯦꯔꯣꯜ ꯑꯁꯤꯅ ꯍꯥꯏ, ꯆꯍꯤ 2 ꯃꯈꯥꯏ ꯐꯥꯖꯤꯜꯂꯛꯂꯕ ꯂꯩꯕꯥꯛꯀꯤ ꯀꯟꯐ꯭ꯂꯤꯛ ꯑꯁꯤ ꯂꯣꯏꯁꯤꯟꯅꯅꯕ ꯍꯣꯠꯅꯕꯗ ꯃꯔꯨꯑꯣꯏꯅ ꯂꯩꯉꯥꯛꯇ ꯌꯥꯎꯔꯤꯕ ꯑꯃꯗꯤ ꯃꯤꯌꯥꯝꯒꯤ ꯃꯤꯍꯨꯠꯁꯤꯡ ꯑꯁꯤꯅ ꯀꯣꯛ ꯆꯨꯡꯁꯤꯟꯃꯤꯟꯅꯕꯒꯤ ꯃꯍꯨꯠꯇ ꯑꯁꯤꯒꯨꯝꯕ ꯑꯁꯤꯒꯨꯝꯕ ꯂꯝꯆꯠ ꯅꯥꯏꯗꯕ ꯊꯕꯛ ꯊꯧꯔꯝꯁꯤꯡ ꯑꯁꯤꯗ ꯑꯣꯟꯁꯤꯟꯗꯨꯅ ꯂꯩꯕꯅ ꯃꯔꯝ ꯑꯣꯏꯔꯒ ꯍꯧꯖꯤꯛ ꯍꯧꯖꯤꯛ ꯃꯤꯌꯥꯝꯅ ꯃꯥꯌꯣꯛꯅꯔꯤꯕ ꯏꯔꯥꯡ ꯑꯁꯤ ꯂꯥꯛꯁꯤꯟꯕ ꯉꯝꯒꯗꯕꯅꯤ ꯍꯥꯏꯕꯗ ꯍꯥꯏꯃꯟꯕ ꯊꯣꯛꯂꯣꯏ꯫ ꯏꯔꯝꯗꯝ ꯀꯪꯂꯩꯄꯥꯛ ꯑꯁꯤꯗ ꯈꯨꯟꯗꯥꯃꯤꯟꯅꯔꯤꯕ ꯀꯥꯡꯂꯨꯞ ꯐꯨꯔꯨꯞ ꯈꯨꯗꯤꯡꯃꯛꯅ Operation on Eradication of Public Enemy, KCP ꯇꯥꯏꯕꯪꯉꯥꯟꯕ ꯒ꯭ꯔꯨꯞꯇ ꯋꯥꯀꯠꯂꯛꯄ ꯂꯩꯕꯥꯛꯀꯤ ꯑꯣꯏꯕ ꯊꯕꯛ ꯊꯧꯔꯝ ꯄꯨꯝꯕꯗ ꯂꯨꯞꯀꯤ ꯃꯍꯨꯠ ꯁꯤꯟꯖꯔꯒ ꯀꯪꯂꯩꯄꯥꯛ ꯑꯁꯤꯗ ꯈꯨꯟꯗꯥꯃꯤꯟꯅꯔꯤꯕ ꯀꯪꯂꯩꯆꯥ ꯈꯨꯗꯤꯡꯃꯛꯀꯤ ꯄꯨꯛꯅꯤꯡ ꯄꯦꯟꯅꯅꯕ ꯑꯃꯗꯤ ꯅꯤꯡꯕ ꯊꯨꯡꯍꯟꯅꯅꯕ ꯍꯣꯠꯅꯗꯨꯅ ꯉꯁꯤ ꯐꯥꯎꯕ ꯂꯥꯛꯂꯤ꯫ ꯂꯣꯏꯅꯅ ꯀꯪꯂꯩ ꯈꯨꯟꯅꯥꯏ ꯑꯁꯤꯒꯤ ꯑꯔꯣꯟꯕ ꯑꯃꯗꯤ ꯑꯐꯣꯡꯕ ꯌꯦꯛꯅꯕꯁꯤꯡꯕꯨ ꯃꯔꯨ ꯐꯪꯅ ꯃꯨꯠꯊꯠꯅꯕꯒꯤ ꯄꯥꯟꯗꯝꯗ ꯂꯨꯞ ꯑꯁꯤꯅ ꯁꯦꯝꯈꯤꯕ ꯑꯣꯄꯔꯦꯁꯟ ꯇꯤꯝ ꯑꯁꯤꯅ ꯑꯍꯤꯡ ꯅꯨꯡꯊꯤꯜ ꯈꯥꯏꯗꯅ ꯈꯨꯟꯗꯥꯃꯤꯟꯅꯔꯤꯕ ꯂꯩꯕꯥꯛ ꯑꯁꯤꯒꯤ ꯃꯅꯨꯡꯗ ꯈꯨꯗꯣꯜ ꯑꯣꯏꯅ ꯐꯪꯕ ꯁꯥꯁꯟꯒ ꯄꯥꯡꯈꯛ ꯑꯣꯏꯔꯕ ꯑꯃꯗꯤ ꯃꯤꯍꯨꯜ ꯈꯛꯇꯃꯛ ꯂꯩꯔꯕ ꯈꯥꯡꯉꯦꯟꯐꯝ ꯌꯧꯅ ꯋꯥꯅ ꯍꯤꯡꯕꯒ ꯄꯥꯡꯈꯛ ꯑꯣꯏꯔꯦ ꯍꯥꯏꯕ ꯌꯥꯔꯕ ꯃꯤꯆꯝ ꯃꯤꯌꯥꯝꯒꯤ ꯑꯆꯨꯝꯕ ꯈꯣꯜꯂꯥꯎꯁꯤꯡ ꯑꯃꯗꯤ ꯋꯥꯀꯠꯁꯤꯡꯕꯨ ꯌꯥꯝꯅ ꯂꯨꯝꯅꯁꯨ ꯂꯨꯞ ꯑꯁꯤꯅ ꯂꯧꯗꯨꯅ ꯉꯁꯤ ꯐꯥꯎꯕ ꯂꯥꯛꯂꯤ꯫ ꯁꯦꯟꯖꯥꯎ ꯄꯥꯏꯕ ꯏꯅꯥꯛ ꯀꯩꯔꯥꯛ ꯈꯨꯟꯕꯁꯤꯡꯅ ꯏꯔꯝꯗꯝ ꯀꯪꯂꯩꯄꯥꯛ ꯑꯁꯤꯒꯤ ꯃꯅꯨꯡꯗ ꯁꯨꯔ ꯅꯣꯝꯂꯒ ꯍꯤꯡꯖꯔꯤꯕ ꯂꯥꯏꯔꯕ ꯃꯤꯌꯥꯝꯗ ꯌꯦꯡꯂꯤꯕ ꯃꯤꯠꯌꯦꯡꯕꯨ ꯅꯝꯀꯥꯏꯗꯨꯅ ꯃꯥꯟꯅꯕ ꯑꯃꯗꯤ ꯅꯤꯡꯇꯝꯕ ꯈꯨꯟꯅꯥꯏ ꯑꯃꯒꯤꯗꯃꯛ ꯍꯣꯠꯅꯖꯔꯤꯕ ꯑꯁꯤ ꯃꯤꯌꯥꯝꯅ ꯊꯧꯅꯥ ꯄꯥꯡꯒꯜ ꯍꯥꯞꯄꯤꯗ꯭ꯔꯒꯗꯤ ꯑꯣꯏꯊꯣꯛꯂꯣꯏ ꯍꯥꯏꯅ Operation on Eradication of Public Enemy, KCP ꯇꯥꯏꯕꯪꯉꯥꯟꯕ ꯒ꯭ꯔꯨꯞꯅ ꯆꯞ ꯆꯥꯅ ꯊꯥꯖꯕ ꯊꯝꯖꯕꯒ ꯂꯣꯏꯅꯅ ꯃꯤꯌꯥꯝꯒꯤ ꯑꯣꯏꯕ ꯊꯕꯛ ꯊꯧꯔꯝ ꯄꯨꯝꯕ ꯉꯁꯤ ꯐꯥꯎꯕ ꯃꯤꯌꯥꯝꯒ ꯂꯣꯏꯅꯅ ꯈꯨꯠꯁꯝꯅꯗꯨꯅ ꯆꯠꯃꯤꯟꯅꯗꯨꯅ ꯂꯨꯞ ꯑꯁꯤꯅ ꯍꯦꯛ ꯁꯥꯐꯣꯡꯈꯤꯕ ꯅꯨꯃꯤꯠꯇꯒꯤ ꯉꯁꯤ ꯐꯥꯎꯕ ꯂꯥꯛꯂꯤ ꯍꯥꯏꯗꯨꯅ ꯅꯧꯍꯧꯅꯅ ꯃꯤꯌꯥꯝꯒꯤ ꯃꯐꯝꯗ ꯊꯝꯖꯔꯤ꯫ ꯃꯔꯝ ꯑꯗꯨꯅ ꯏꯔꯝꯗꯝ ꯀꯪꯂꯩꯄꯥꯛ ꯑꯁꯤꯒꯤ ꯄꯨꯋꯥꯔꯤ ꯑꯃꯗꯤ ꯆꯠꯅ ꯀꯥꯡꯂꯣꯟ ꯂꯣꯏꯅꯅ ꯅꯨꯄꯤ ꯑꯉꯥꯡꯕꯨ ꯑꯋꯥꯡꯕ ꯊꯥꯛꯇ ꯊꯥꯡꯒꯠꯇꯨꯅ ꯂꯥꯏꯑꯣꯏꯈ꯭ꯔꯕ ꯏꯄꯥ ꯏꯄꯨꯁꯤꯡꯅ ꯊꯝꯕꯤꯔꯝꯃꯤ ꯍꯥꯏꯕ ꯇꯥꯔꯒꯁꯨ, ꯃꯁꯤꯕꯨ ꯈꯣꯡꯒꯣꯏꯅꯔꯤꯕ ꯃꯤꯑꯣꯏ ꯈꯨꯖꯣꯛ ꯈꯔ ꯑꯁꯤꯅ ꯆꯠꯊꯔꯤꯕ ꯑꯔꯥꯟꯕ ꯊꯧꯑꯣꯡꯁꯤꯡ ꯑꯁꯤ ꯂꯨꯞꯀꯤ ꯃꯍꯨꯠ ꯁꯤꯟꯖꯔꯒ Operation on Eradication of Public Enemy, KCP ꯇꯥꯏꯕꯪꯉꯥꯟꯕ ꯒ꯭ꯔꯨꯞꯅ ꯃꯁꯥ ꯃꯁꯥꯗ ꯍꯥꯏꯔꯤꯕ ꯚꯤꯗꯤꯑꯣ ꯀ꯭ꯂꯤꯞꯁ, ꯃꯦꯁꯦꯖ ꯑꯃꯗꯤ ꯑꯣꯗꯤꯑꯣꯁꯤꯡ ꯑꯗꯨ ꯂꯨꯞ ꯑꯁꯤꯗ ꯂꯩ ꯅꯠꯇ꯭ꯔꯒ ꯂꯩꯇꯦ ꯍꯥꯏꯕꯗꯨ ꯈꯪꯍꯟꯖꯕ ꯑꯣꯏꯅ ꯌꯧꯍꯜꯂꯒꯅꯤ꯫ ꯀꯔꯤꯒꯨꯝꯕ ꯍꯥꯏꯔꯤꯕ ꯊꯧꯗꯣꯛ ꯑꯁꯤꯗ ꯆꯦꯟꯅꯔꯤꯕ ꯏꯂꯦꯛꯇꯦꯗ ꯃꯦꯝꯕꯔꯁꯤꯡ ꯅꯠꯇ꯭ꯔꯒꯅ ꯏꯟꯗꯤꯕꯤꯖꯨꯋꯦꯜꯁꯤꯡꯁꯨ ꯃꯁꯥ ꯃꯁꯥꯅ ꯁꯥꯡꯂꯕꯗ ꯅꯨꯃꯤꯠ 5ꯅꯤꯒꯤ ꯃꯅꯨꯡꯗ ꯂꯨꯞꯇ ꯑꯃꯨꯛ ꯍꯟꯅ ꯇꯧꯔꯔꯣꯏ ꯍꯥꯏꯕꯒꯤ ꯊꯥꯖꯕ ꯑꯗꯨ ꯄꯤꯔꯛꯄ ꯉꯝꯗꯕ ꯇꯥꯔꯕꯗꯤ, ꯀꯪꯂꯩꯄꯥꯛ ꯈꯨꯟꯅꯥꯏ ꯑꯁꯤꯗ ꯈꯨꯟꯗꯥꯃꯤꯟꯅꯔꯤꯕ ꯃꯤꯌꯥꯝꯗ ꯃꯦꯗꯤꯌꯥꯒꯤ ꯈꯨꯠꯊꯥꯡꯗ ꯚꯤꯗꯤꯑꯣ ꯀ꯭ꯂꯤꯞ, ꯃꯦꯁꯦꯖ ꯑꯃꯗꯤ ꯑꯣꯗꯤꯑꯣ ꯀ꯭ꯂꯤꯞꯁꯤꯡ ꯄꯨꯝꯕ ꯈꯨꯠꯁꯤꯟꯅꯔꯒꯅꯤ꯫ ꯃꯁꯥ ꯃꯁꯥꯒ ꯆꯥꯟꯅꯕ ꯆꯩꯔꯥꯛꯁꯤꯡ Operation on Eradication of Public Enemy, KCP ꯇꯥꯏꯕꯪꯉꯥꯟꯕ ꯒ꯭ꯔꯨꯞꯅ ꯂꯧꯈꯠꯂꯒꯅꯤ ꯍꯥꯏꯅ ꯆꯦꯔꯣꯜ ꯑꯁꯤꯅ ꯃꯈꯥ ꯇꯥꯔꯛꯂꯤ꯫